ꯗꯥꯏꯕꯦꯇꯤꯁꯀ ꯂꯣꯏꯅꯅ ꯍꯤꯡꯂꯤꯕꯁꯤꯡ ꯊꯥ 1ꯒꯤ ꯃꯅꯨꯡꯗ ꯀꯟꯇ꯭ꯔꯣꯜ ꯇꯧꯕ ꯉꯝꯂꯦ꯫ ꯌꯨꯔꯤꯌꯥ ꯀ꯭ꯔꯦꯇꯤꯅꯥꯏꯟ ꯋꯥꯡꯕꯁꯨ ꯊꯥ 1ꯒꯤ ꯃꯅꯨꯡꯗ ꯍꯟꯊꯕ ꯉꯝꯂꯦ꯫ ꯈꯣꯡ ꯍꯥꯝꯕ ꯅꯨꯡꯉꯥꯏꯇꯕꯁꯨ ꯅꯨꯃꯤꯠ 5ꯅꯤꯒꯤ ꯃꯅꯨꯡꯗ ꯐꯍꯟꯕ ꯉꯝꯂꯦ꯫ ꯄꯥꯏꯜꯁ ꯍꯥꯏꯕꯗꯤ ꯅꯨꯡꯁꯪ ꯅꯥꯕꯁꯨ 100ꯗ 100 ꯐꯍꯟꯕ ꯉꯝꯂꯦ꯫ ꯀꯣꯂꯦꯁꯇꯦꯔꯣꯜ ꯋꯥꯡꯕ ꯅꯨꯃꯤꯠ 20ꯅꯤꯗ ꯅꯣꯔꯃꯦꯜ ꯑꯣꯏꯕ ꯉꯝꯂꯦ꯫ BP ꯋꯥꯡꯕꯁꯨ ꯊꯥ 1ꯒꯤ ꯃꯅꯨꯡꯗ ꯅꯣꯔꯃꯦꯜ ꯑꯣꯏꯕ ꯉꯝꯂꯦ꯫ ꯐꯦꯇꯤ ꯂꯤꯚꯔ ꯑꯣꯏꯕꯁꯨ ꯊꯥ 1ꯒꯤ ꯃꯅꯨꯡꯗ ꯐꯒꯠꯍꯟꯕ ꯉꯝꯂꯦ꯫ ꯄꯨꯝꯅꯃꯛ ꯅꯦꯆꯔꯦꯜ ꯑꯣꯏꯕ ꯍꯤꯗꯥꯛ ꯃꯈꯜꯅ ꯂꯥꯌꯦꯡꯖꯕꯅꯤ꯫ ꯍꯛꯆꯥꯡꯗ ꯁꯣꯛꯀꯗꯕ ꯁꯥꯏꯗ ꯏꯐꯦꯛ ꯑꯃꯠꯇ ꯂꯩꯇꯦ꯫ ꯃꯈꯥ ꯇꯥꯅ ꯍꯤꯗꯥꯛ ꯆꯥꯕꯒꯤ ꯃꯊꯧꯁꯨ ꯇꯥꯔꯔꯣꯏ꯫ ꯍꯦꯟꯅ ꯀꯨꯞꯄ ꯃꯔꯣꯜꯒꯤꯗꯃꯛ ꯉꯁꯤꯃꯛ ꯂꯦꯡꯁꯤꯟꯕꯤꯔꯛꯎ꯫ ꯗꯥꯏꯕꯦꯇꯤꯁ ꯍꯣꯁꯄꯤꯇꯥꯜ, ꯁꯣꯏꯕꯝ ꯂꯩꯀꯥꯏ, ꯑꯌꯥꯡꯄꯜꯂꯤ ꯔꯣꯗ, ꯑꯣꯄꯣꯖꯤꯠ ꯀꯥꯔꯀꯤꯅꯣꯁ ꯖꯦꯅꯤꯝꯁ ꯍꯣꯁꯄꯤꯇꯥꯜ, ꯄꯣꯔꯣꯝꯄꯥꯠ, ꯏꯝꯐꯥꯜ ꯏꯁ, ꯅꯤꯌꯔ ꯄꯟꯖꯥꯕ ꯅꯦꯁꯅꯦꯜ ꯕꯦꯡꯛ꯫ ꯈꯨꯔꯨꯝꯖꯔꯤ꯫ ꯒꯨꯗ ꯑꯥꯐꯇꯔꯅꯨꯟ꯫ ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯤꯠꯌꯦꯡ ꯇꯥꯕꯤꯔꯤꯕꯁꯤꯡꯕꯨ ꯍꯥꯟꯅ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜ ꯑꯐꯣꯡꯕ ꯄꯥꯎꯆꯦꯁꯤꯡꯒꯤ ꯀꯥꯔꯇꯨꯟꯁꯤꯡꯗ ꯀꯥꯔꯇꯨꯅꯤꯁꯁꯤꯡꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ, ꯀꯔꯤ ꯋꯥꯈꯜ ꯈꯜꯍꯟꯅꯤꯡꯂꯤꯕ ꯍꯥꯏꯕꯗꯨ ꯃꯌꯥꯝꯗ ꯁꯟꯗꯣꯛꯅ ꯊꯝꯖꯒꯦ꯫ ꯑꯍꯥꯟꯕꯗ ꯂꯧꯈꯠꯆꯒꯦ ꯁꯉꯥꯏ ꯑꯦꯛꯁꯄ꯭ꯔꯦꯁꯀꯤ ꯑꯣꯟꯊꯣꯛꯄꯅꯤꯗ ꯍꯥꯏꯁꯤꯗ꯫ ꯑꯣꯟꯊꯣꯛꯄꯅꯤꯗ ꯍꯥꯏꯕ ꯑꯩꯈꯣꯏ ꯀꯥꯔꯇꯨꯟꯁꯤꯗ ꯌꯦꯡꯕꯤꯌꯨ꯫ ꯑꯩꯈꯣꯏ ꯍꯧꯗꯣꯡ ꯍꯥꯏꯇꯥꯔꯦ, ꯍꯧꯗꯣꯡ ꯑꯅꯤ ꯋꯥꯔꯤ ꯁꯥꯟꯅꯕꯅꯤ꯫ ꯑꯗꯨꯅ ꯑꯩꯈꯣꯏ ꯑꯩꯒꯥ ꯕꯤꯕꯤꯒꯤꯁꯤꯗꯤ ꯑꯗꯨꯝ ꯍꯧꯗꯣꯡꯒꯨꯝꯕ, ꯎꯆꯦꯛꯀꯨꯝꯕ, ꯀꯔꯤ ꯀꯔꯥ ꯃꯌꯥꯝꯁꯤꯗ ꯄꯨꯔꯥ ꯑꯩꯈꯣꯏꯒꯤ ꯔꯤꯄ꯭ꯔꯖꯦꯟ ꯇꯧꯔꯒ ꯃꯌꯥꯝꯁꯤꯗ ꯚꯥꯞ ꯇꯥꯍꯟꯅꯕ ꯍꯣꯠꯅꯕꯒꯤ ꯁꯤꯟꯁꯦ ꯑꯗꯨꯝ ꯁꯤꯖꯤꯟꯅꯩ꯫ ꯑꯗ ꯍꯧꯗꯣꯡ ꯑꯃꯁꯤꯅ ꯍꯥꯏꯔꯦ, ꯍꯧꯖꯤꯛ ꯀꯨꯀꯤꯁꯤꯡꯅ ꯐꯖꯕ ꯀꯣꯛꯀꯤ ꯂꯥꯟ ꯑꯃ ꯆꯠꯊꯔꯤ꯫ ꯃꯈꯣꯏꯅ ꯍꯥꯏ, ꯃꯈꯣꯏꯅ ꯊꯥꯔꯤꯕ ꯄꯣꯄꯤ ꯃꯌꯥꯝꯗꯨ ꯃꯩꯇꯩ ꯈꯔꯅ ꯐꯥꯏꯅꯥꯟꯁ ꯇꯧꯕꯅꯤ, ꯃꯈꯣꯏꯒꯤ ꯃꯃꯤꯡ ꯍꯥꯏꯗꯣꯛꯄꯤꯗꯕꯅꯤ꯫ ꯑꯗꯩꯗ ꯉꯁꯥꯏꯒꯤ ꯍꯧꯗꯣꯡ ꯑꯃꯗ ꯈꯨꯝꯃꯛꯑꯦ, ꯆꯨꯝꯕ꯭ꯔꯥ ꯂꯥꯟꯕ꯭ꯔꯥ? ꯃꯈꯣꯏꯅ ꯃꯃꯤꯡ ꯈꯔ ꯍꯥꯏꯗꯣꯛꯂꯒꯗꯤ ꯃꯤꯌꯥꯝꯒꯤ ꯐꯥꯁ ꯇ꯭ꯔꯦꯛ ꯀꯣꯔꯠꯅ ꯈꯨꯗꯛꯇ ꯕꯤꯆꯥꯔ ꯆꯠꯊꯈ꯭ꯔꯅꯤ, ꯌꯨꯝ ꯈꯔꯗꯤ ꯂꯥꯃꯩ ꯆꯥꯛꯄꯗꯧꯅ ꯂꯣꯏꯈ꯭ꯔꯅꯤꯅ꯫ ꯍꯧꯖꯤꯛ ꯃꯃꯥꯡꯗ ꯍꯥꯏꯅꯕ ꯑꯩꯈꯣꯏꯒꯤ ꯕ꯭ꯔꯤꯟꯗꯥꯅꯁꯨ ꯍꯥꯏꯈꯤꯕ ꯋꯥꯐꯝ ꯂꯩꯕꯅꯤ, ꯑꯩꯈꯣꯏ ꯂꯩꯔꯤꯕ ꯗ꯭ꯔꯒꯀꯤ ꯏꯁꯨꯁꯤꯗ ꯑꯩꯈꯣꯏ ꯃꯩꯇꯩꯁꯨ ꯌꯥꯎꯏ ꯍꯥꯏꯕꯒꯤ ꯄꯣꯠ ꯂꯩꯕꯅꯤ꯫ ꯑꯗꯨꯅꯤ ꯁ꯭ꯋꯥꯏꯁꯤꯗ ꯌꯥꯎꯕ꯭ꯔꯥ ꯌꯥꯎꯗꯕ꯭ꯔꯥ ꯍꯥꯏꯁꯤ ꯀꯨꯀꯤꯁꯤꯅ ꯑꯗꯨꯝ ꯀꯣꯛ ꯁꯥꯟꯅꯕ ꯍꯥꯏꯗꯣꯔꯛꯑꯗꯤ ꯐꯔꯛ ꯇꯥꯅꯤ ꯀ ꯍꯥꯏꯕ ꯃꯌꯥꯝ ꯑꯃ ꯂꯩꯁꯦ꯫ ꯑꯗꯨꯅꯦ ꯍꯥꯏꯗꯣꯔꯛ ꯇꯥꯔꯗꯤ ꯑꯩꯈꯣꯏꯒꯤ ꯐꯥꯁ ꯇ꯭ꯔꯦꯛ ꯀꯣꯔꯠ ꯍꯥꯏꯁꯤꯅꯤ, ꯃꯤꯌꯥꯝꯒꯤ ꯐꯥꯁ ꯇ꯭ꯔꯦꯛ ꯀꯣꯔꯠ ꯁꯠ ꯍꯦꯛꯇ ꯐꯥꯁ ꯇ꯭ꯔꯦꯛ ꯃꯌꯥꯝꯒꯤ ꯐꯥꯁ ꯇ꯭ꯔꯦꯛ ꯀꯣꯔꯠꯁꯤ ꯊꯨꯕꯖꯥꯠꯅꯤ, ꯃꯣꯕ ꯖꯁꯇꯤꯁ ꯍꯦꯛꯇ ꯇꯧꯕ꯫ ꯑꯗꯨꯅꯅꯤ ꯁꯤꯗꯩꯗ ꯑꯩꯈꯣꯏ ꯌꯨꯝ ꯃꯩ ꯈꯔꯗꯤ ꯂꯥꯃꯩ ꯆꯥꯛꯄꯗꯧꯅ ꯂꯣꯏꯈ꯭ꯔꯅꯤꯗ ꯀ ꯍꯥꯏꯔꯛꯏꯁꯦ꯫ ꯑꯗꯨꯅ ꯍꯧꯖꯤꯛꯁꯨ ꯃꯌꯥꯝ ꯍꯪꯅꯔꯤꯕꯗꯨꯅꯤ, ꯁꯤꯗꯩꯗ ꯑꯩꯈꯣꯏ CM ꯁꯤꯟꯗꯣꯛꯅꯕ ꯍꯣꯠꯅꯕꯗ ꯃꯩꯇꯩ MLA ꯑꯍꯨꯝ ꯌꯥꯎꯔꯤꯁꯦ ꯀꯅꯥꯅꯣ ꯀꯥꯏ ꯍꯪꯅꯕ, ꯁꯣꯁꯤꯌꯦꯜ ꯃꯦꯗꯤꯌꯥꯗ ꯀꯔꯤꯗ ꯍꯧꯖꯤꯛꯁꯦ ꯃꯌꯥꯝ ꯑꯗꯨꯝ ꯚꯥꯏꯔꯦꯜ ꯑꯣꯏꯔꯒ ꯆꯠꯄ ꯃꯌꯥꯝꯁꯨ ꯂꯩꯔꯤꯕꯗꯨꯅꯤ꯫ ꯑꯗꯨꯅ ꯍꯥꯏꯁꯤꯗ ꯀꯣꯛꯀꯤ ꯂꯥꯟ ꯁꯥꯟꯅꯕ ꯃꯌꯥꯝꯁꯨ ꯌꯥꯎꯔꯤꯕ, ꯑꯗꯨꯅ ꯀꯅꯥꯅꯣ ꯀꯅꯥꯅꯣ ꯁꯤ ꯍꯥꯏꯗꯣꯛꯄ ꯌꯥꯗꯕ꯭ꯔꯥ ꯀ ꯍꯥꯏꯕ, ꯑꯗꯨꯅꯔ ꯂꯥꯟ ꯁꯥꯡꯊꯩꯁꯦ ꯀ ꯍꯥꯏꯕ, ꯀꯅꯥꯅꯣ ꯗ꯭ꯔꯒ ꯇꯧꯏ ꯍꯥꯏ ꯍꯥꯏꯗꯣꯔꯛꯄꯗꯩꯗꯤ ꯇꯨꯝꯗꯣꯏꯅꯤꯗꯣ ꯃꯌꯥꯝꯁꯦ꯫ ꯑꯗꯨꯅ ꯍꯧꯖꯤꯛꯀꯤ ꯂꯩꯔꯤꯕ ꯇꯦꯟꯁꯟ ꯍꯥꯏꯇꯥꯔꯦ, ꯁꯤꯗꯗꯤ ꯃꯌꯥꯝꯁꯦ ꯑꯗꯨꯅ ꯁ꯭ꯋꯥꯏꯗ ꯑꯗꯨ ꯑꯣꯏꯔꯝꯕ ꯌꯥꯏ꯫ ꯑꯗꯨꯅ ꯀꯨꯀꯤꯅ ꯀꯣꯛ ꯁꯥꯟꯅꯩ ꯀ ꯍꯥꯏꯕꯁꯤꯗ ꯋꯥꯈꯜꯁꯦ ꯈꯟꯖꯤꯜꯂꯀꯥꯟꯗ ꯉꯁꯥꯏ ꯀꯥꯔꯇꯨꯅꯤꯁꯅ ꯌꯥꯝ ꯋꯥꯡꯅ ꯀꯣꯛꯁꯦ ꯁꯥꯟꯅꯔꯒ ꯇꯧꯔꯤꯕ ꯄꯣꯠꯁꯤ ꯀꯔꯤꯅꯣ ꯀ ꯍꯥꯏꯕꯁꯤ ꯃꯥꯒꯤ ꯀꯥꯔꯇꯨꯟꯁꯤꯗ ꯐꯣꯡꯗꯣꯛꯅꯕ ꯍꯣꯠꯅꯕꯅꯤ꯫ ꯀꯅꯥꯒꯨꯝꯕ ꯌꯥꯎꯔꯝꯃꯦꯅ ꯈꯜꯂꯣ, ꯃꯗꯨꯗꯤ ꯐꯖꯔꯣꯏ꯫ ꯑꯗꯣ ꯃꯌꯥꯝꯁꯦ ꯍꯦꯛꯇ ꯑꯌꯣꯛꯕꯤ ꯊꯥꯗꯅ ꯑꯩꯈꯣꯏꯒꯤ ꯇꯧꯈꯤꯕꯗꯨꯅꯤ꯫ ꯑꯩꯈꯣꯏ ꯑꯦꯁꯦꯝꯕ꯭ꯂꯤ ꯃꯩ ꯆꯥꯛꯈꯤꯕ, ꯖꯨꯟ 19ꯗ ꯇꯧꯈꯤꯕ ꯃꯌꯥꯝ ꯑꯃ ꯊꯧꯗꯣꯛ ꯋꯥꯊꯣꯛꯇꯣ ꯑꯩꯈꯣꯏ ꯔꯤꯄꯤꯠ ꯇꯧꯔꯛꯑꯣꯏ ꯍꯥꯏꯅꯤꯡꯉꯥꯏꯁꯨ ꯂꯩꯇꯦ, ꯇꯧꯔꯛꯀꯅꯤ ꯍꯥꯏꯕꯁꯨ ꯍꯥꯏꯕ ꯉꯝꯗꯦ꯫ ꯑꯗꯨꯅ ꯁ꯭ꯋꯥꯏꯁꯤꯗ ꯌꯥꯝ ꯂꯨꯕ ꯀꯟꯗꯤꯁꯟ ꯑꯃꯅꯤ꯫ ꯑꯗꯨꯅ ꯌꯥꯝ ꯐꯖꯕ ꯀꯣꯛꯀꯤ ꯂꯥꯟ ꯑꯃ ꯁꯥꯟꯅꯔꯤ ꯍꯥꯏꯗꯅ ꯊꯝꯃꯛꯄ ꯑꯗꯨꯝꯕ ꯀꯥꯔꯇꯨꯟꯅꯤ ꯍꯥꯏꯅ ꯊꯝꯖꯒꯦ꯫ ꯃꯊꯪꯗ ꯂꯩꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯑꯗꯨꯅ, ꯂꯣꯏꯔꯦꯗꯅ ꯃꯟꯇ꯭ꯔꯤꯅꯤ, MLA ꯅꯠꯇ꯭ꯔꯒ ꯃꯟꯇ꯭ꯔꯤ ꯑꯣꯏꯔꯦ, ꯃꯇꯩ ꯃꯅꯥꯎ ꯋꯥꯔꯤ ꯁꯥꯟꯅꯕꯅꯤ꯫ ꯃꯤꯒꯤ ꯃꯆꯥꯅ ꯇꯧꯊꯣꯔꯛꯄꯗꯤ ꯁꯦꯒꯥꯛ ꯀꯥꯏꯅ ꯍꯦꯛꯇ ꯐꯥꯎꯏꯅ ꯃꯤꯅ ꯉꯥꯡꯉꯛꯄꯁꯦ꯫ ꯑꯗ ꯑꯃꯁꯤꯗ ꯈꯨꯝꯃꯦ, "ꯋꯥ ꯉꯥꯡꯕ ꯌꯥꯗꯕꯩ ꯇꯧꯕꯅꯤꯀꯣꯅ"꯫ ꯍꯧꯖꯤꯛ ꯃꯤꯅ ꯍꯧꯖꯤꯛ ꯇꯧꯅꯔꯤꯕ ꯃꯌꯥꯝꯁꯤꯅꯤ, ꯄꯥꯔꯂꯥꯃꯦꯟꯗ ꯂꯥꯎꯅꯔꯤꯕ ꯀꯔꯤ ꯇꯧꯔꯤꯕ ꯃꯌꯥꯝꯁꯦ ꯍꯧꯖꯤꯛꯁꯤ ꯉꯥꯡꯅꯤꯡꯕ ꯂꯩꯔꯒꯁꯨ, ꯊꯃꯣꯏꯗ ꯐꯥꯎꯔꯒꯁꯨ ꯑꯩꯈꯣꯏ ꯔꯨꯂꯤꯡꯗ ꯂꯩꯔꯤꯕ ꯃꯌꯥꯝ ꯑꯁꯤ ꯉꯥꯡꯊꯣꯛꯄ ꯉꯝꯗꯕ, ꯁꯨꯝ ꯃꯌꯥꯝꯗꯨ ꯂꯩꯔꯤꯁꯦ ꯐꯨꯝꯃꯒ ꯊꯝꯕ, ꯃꯁꯥꯅꯗꯤ ꯌꯥꯅꯤꯡꯗꯕ, ꯑꯗꯒꯤ ꯆꯧꯀ꯭ꯔꯤꯁꯨ ꯑꯃꯨꯛ ꯗꯔꯀꯥꯔ ꯑꯣꯏꯕ, MLA ꯐꯝꯗꯩꯁꯨ ꯇꯥꯅꯤꯡꯗꯕ, ꯁꯨꯝꯕ ꯃꯌꯥꯝꯁꯦ ꯂꯩꯕꯅꯤ꯫ ꯀꯅꯥꯒꯨꯝꯕ ꯈꯔꯗꯤ ꯑꯩꯈꯣꯏ ꯌꯨꯝ ꯃꯩ ꯊꯥꯒꯦ ꯊꯥꯁꯅꯨ, ꯑꯃ ꯇꯧꯒꯦ ꯇꯧꯁꯅꯨ, MLAꯗꯒꯤ ꯔꯤꯖꯥꯏꯟ ꯁꯨꯡꯇꯧ ꯇꯧꯔꯣꯏꯒ ꯍꯥꯏꯕ ꯌꯥꯎꯕꯁꯨ ꯍꯥꯏ ꯀꯥꯏꯅ ꯃꯌꯥꯝ ꯑꯩꯈꯣꯏ ꯇꯥꯕ ꯑꯗꯨꯝ ꯌꯥꯎꯏ꯫ ꯁꯤꯒꯨꯝꯕ ꯃꯌꯥꯝꯁꯨ ꯂꯩꯇꯕ ꯅꯠꯇꯦ꯫ ꯑꯗꯨꯅ ꯁꯤꯒꯨꯝꯕ ꯃꯌꯥꯝꯁꯤꯗꯅꯤ ꯃꯥꯏ ꯅꯨꯄꯤꯅ ꯍꯥꯏꯕꯅꯦꯕ, ꯃꯤꯒꯤ ꯃꯆꯥꯅ ꯇꯧꯊꯣꯔꯛꯄꯗꯤ ꯁꯦꯒꯥꯛ ꯀꯥꯏꯅ ꯍꯦꯛꯇ ꯐꯥꯎꯋꯦꯅ꯫ ꯑꯗꯨꯒ ꯃꯥꯅ ꯍꯥꯏꯔꯤꯅꯤ, "ꯑꯣꯏ, ꯋꯥ ꯉꯥꯡꯕ ꯌꯥꯗꯕꯩ ꯇꯧꯕꯅꯤꯀꯣ, ꯌꯥꯔꯝꯃꯗꯤꯅ" ꯍꯥꯏꯕ꯫ ꯑꯗꯨꯅ ꯍꯌꯦꯡꯋꯥꯏ ꯁꯔꯀꯥꯔꯒ ꯄꯥꯏꯗ꯭ꯔꯀꯥꯟꯗ ꯃꯇꯝꯗꯨꯗ ꯑꯗꯨ ꯇꯧꯔꯝꯕꯅꯤ ꯀꯥꯏꯅ ꯍꯥꯏꯗꯣꯛꯅꯔꯛꯀꯗ꯭ꯔꯥ? ꯑꯩꯈꯣꯏꯒꯤ ꯗꯣꯔꯥ ꯍꯨꯔꯥꯟꯕꯒꯤ ꯋꯥꯔꯤ, ꯑꯩꯈꯣꯏꯒꯤ ꯋꯥꯔꯤ ꯂꯤꯊꯣꯛꯅꯔꯛꯑꯦ ꯑꯗꯣ ꯁꯥꯎꯅꯔꯀꯥꯟꯗ꯫ ꯇꯤꯟꯅꯔꯤꯉꯩꯗꯗꯤ ꯍꯦꯛꯇ ꯃꯔꯨꯞ ꯃꯄꯥꯡ ꯆꯥꯃꯤꯟꯅꯗꯅ ꯊꯛꯃꯤꯟꯅꯗꯅ ꯀꯣꯏꯃꯤꯟꯅ ꯇꯧꯕ, ꯍꯦꯛ ꯌꯥꯕꯨ ꯌꯥꯅꯔꯛꯇ꯭ꯔꯕ, ꯗꯣꯔꯥ ꯍꯨꯔꯥꯟꯕ, ꯃꯥꯅ ꯑꯗꯨ ꯇꯧꯕꯅꯤ, ꯑꯩꯅ ꯑꯗꯨ ꯇꯧꯕꯅꯤ, ꯃꯥꯅ ꯑꯗꯨ ꯇꯧꯕꯅꯤ, ꯑꯗꯨ ꯇꯧꯕꯅꯤ ꯁꯤ ꯂꯣꯏ ꯍꯥꯏꯗꯣꯛꯅꯕꯒꯤ ꯐꯤꯕꯝꯁꯤ ꯍꯦꯛ ꯇꯧꯏ꯫ ꯑꯗꯨꯒꯤ ꯄꯣꯠꯇꯨ ꯇꯥꯔꯛꯀꯗ꯭ꯔꯥ ꯍꯥꯏꯕꯁꯤꯁꯨ ꯑꯆꯧꯕ ꯋꯥꯍꯪ ꯑꯃꯅꯤ꯫ ꯁꯤꯁꯨ ꯌꯥꯝ ꯐꯖꯕ ꯀꯥꯔꯇꯨꯟꯅꯤ ꯍꯥꯏꯗꯅ ꯊꯝꯖꯒꯦ꯫ ꯃꯊꯪꯗ ꯂꯩꯁꯤꯅ ꯑꯩꯈꯣꯏ ꯄꯣꯛꯅꯐꯝꯒꯤ ꯕꯥꯂꯣꯍꯦ ꯍꯥꯏꯗꯨꯅꯤ꯫ ꯕꯥꯂꯣꯍꯦꯁꯤꯗ ꯑꯩꯈꯣꯏ ꯃꯌꯥꯝ ꯑꯣꯐꯤꯁꯤꯌꯦꯜꯁꯤꯅ ꯂꯩꯔꯤꯕ, ꯀꯩ ꯍꯥꯏꯇꯥꯔꯦ, ꯈꯨꯡꯒꯪꯁꯤꯗ ꯑꯋꯥꯠ ꯑꯄꯥ ꯃꯌꯥꯝ ꯑꯃ ꯍꯪ ꯂꯥꯛꯄꯅꯤ ꯁꯔꯀꯥꯔꯒꯤ ꯑꯣꯐꯤꯁꯤꯌꯦꯜꯁꯤꯅ꯫ ꯑꯗ ꯃꯥꯅ ꯀꯔꯤ ꯍꯥꯏꯒꯦꯗ, ꯃꯌꯥꯝ ꯀꯔꯤ ꯀꯔꯤ ꯑꯋꯥꯠ ꯑꯄꯥ ꯂꯩ? ꯃꯩ, ꯏꯁꯤꯡ, ꯂꯝꯕꯤ, ꯁ꯭ꯀꯨꯜ, ꯍꯣꯁꯄꯤꯇꯥꯜ, ꯇꯣꯏꯂꯦꯠ, ꯊꯕꯛ ꯐꯪꯗꯕ, ꯑꯦꯠꯁꯦꯇ꯭ꯔꯥ, ꯑꯦꯠꯁꯦꯇ꯭ꯔꯥ꯫ ꯑꯗ ꯍꯪꯉꯛꯄꯁꯤꯗ ꯂꯩꯔꯝꯕ ꯃꯐꯝꯗꯨꯗ ꯂꯩꯔꯝꯕ ꯄ꯭ꯔꯖꯥꯁꯤꯡꯗꯣ ꯍꯥꯏꯔꯦ, "ꯑꯦ ꯁꯥꯔ, ꯁꯥꯔꯅ ꯍꯥꯏꯕꯤꯔꯤꯕꯁꯤꯡꯗꯣ ꯂꯣꯏꯅ ꯋꯥꯠꯂꯦ ꯁꯤꯗꯗꯤꯅ꯫ ꯀꯩꯅꯣ, ꯃꯩꯁꯨ ꯋꯥꯠꯂꯦ, ꯏꯁꯤꯡꯁꯨ ꯋꯥꯠꯂꯦ, ꯂꯝꯕꯤ ꯊꯣꯡ ꯐꯠꯇ꯭ꯔꯦ, ꯁ꯭ꯀꯨꯜ, ꯍꯣꯁꯄꯤꯇꯥꯜ ꯂꯩꯇ꯭ꯔꯦ, ꯁꯨꯝꯕ ꯃꯌꯥꯝꯁꯦ ꯂꯩꯕꯒꯤ ꯄꯣꯠꯇꯨꯅꯤ ꯂꯩꯔꯤꯁꯤ꯫ ꯑꯗꯨꯅ ꯑꯗꯨꯒꯤ ꯐꯤꯕꯝꯗꯨꯗꯩꯗ ꯂꯩꯔꯛꯄ ꯄꯣꯠꯇꯨꯅꯦꯕ ꯍꯧꯖꯤꯛ ꯎꯠꯂꯛꯏꯕ ꯀꯥꯔꯇꯨꯟꯁꯦ꯫ ꯑꯗꯨꯅ ꯁꯥꯔꯅ ꯍꯥꯏꯕꯤꯔꯤꯁꯤꯡꯗꯣ ꯂꯣꯏꯅ ꯋꯥꯠꯂꯦ ꯁꯤꯗꯗꯤꯅ" ꯊꯝꯃꯛꯄ ꯌꯥꯝ ꯐꯖꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯍꯨꯌꯦꯟ ꯂꯥꯟꯄꯥꯎꯒꯤ "ꯑꯁ ꯂꯣꯏꯔꯦ" ꯍꯥꯏꯕꯗꯨꯅꯤ꯫ ꯑꯗꯩꯗ ꯑꯩꯈꯣꯏ ꯅꯨꯄꯤ ꯃꯆꯥ ꯈꯔ ꯃꯄꯥꯟꯗ ꯊꯣꯛꯂꯛꯄ ꯈꯔ ꯁꯦꯅꯤꯌꯔꯁꯤꯡꯒ ꯂꯛꯅꯕꯒꯤ ꯁꯤꯟꯅꯦ꯫ ꯑꯗꯩꯗ ꯑꯍꯟꯁꯤꯡꯗꯨꯅ ꯍꯥꯏꯕꯗꯨꯅꯤ, "ꯄꯣꯠ ꯁꯤꯠꯇꯦ, ꯀꯔꯤꯅꯣ ꯈꯔ ꯂꯩꯈꯣꯗꯅ ꯂꯩꯁꯥꯕꯤ ꯁꯥ" ꯑꯅ ꯍꯥꯏꯔꯛꯄ꯫ ꯑꯗꯣ ꯂꯩꯁꯥꯕꯤꯁꯤꯡꯁꯤꯅ ꯀꯩ ꯍꯥꯏꯒꯦꯗ, "ꯅꯨꯡꯁꯥ ꯁꯥꯕꯒꯤ ꯀꯣꯏꯊꯣꯔꯛꯄꯅꯤ ꯍꯅꯨꯕ ꯁꯥ, ꯁꯦꯜꯒ ꯌꯥꯎꯗꯦꯅ"꯫ ꯍꯧꯖꯤꯛꯀꯤ ꯁꯨꯝ ꯀꯣꯏꯕ ꯆꯠꯄ ꯁꯤꯟꯅꯦ꯫ ꯑꯗꯨꯝ ꯄꯣꯠ ꯁꯤꯠꯇꯕꯒꯤ ꯂꯩꯔꯤꯕ ꯏꯁꯨ, ꯑꯗꯨꯒ ꯃꯌꯥꯝꯁꯨ ꯌꯨꯝꯗ ꯂꯩꯐꯝ ꯈꯪꯗꯕꯒꯤ, ꯑꯗꯒꯤ ꯀꯣꯏꯊꯣꯛꯅꯔꯛꯄ, ꯍꯧꯖꯤꯛꯁꯦ ꯂꯣꯏꯅꯃꯛ ꯀꯩꯅꯣꯝꯃ ꯂꯥꯡꯅꯤꯡꯉꯁꯨ ꯇꯧꯅꯤꯡꯉꯁꯨ ꯏꯁꯥꯗ ꯏꯄꯟ ꯄꯨꯟ ꯄꯨꯟꯕꯗꯧ ꯇꯧꯕ, ꯀꯩꯅꯣꯝꯃ ꯄꯦꯟꯊꯣꯛꯇꯅ ꯀꯥꯏ ꯏꯁꯩ ꯅꯣꯡꯃꯥꯏ ꯁꯛꯀꯦ ꯀꯥꯏꯁꯨ ꯌꯥꯝ ꯇꯟꯕ, ꯃꯤꯅ ꯀꯔꯤ ꯈꯟꯈꯤꯗꯒꯦ ꯀꯥꯏ ꯍꯥꯏꯕ, ꯁꯤꯒꯨꯝꯕꯒꯤ ꯑꯋꯥꯕ ꯐꯤꯕꯝ ꯑꯗꯨꯝ ꯂꯩꯕꯗꯨꯅꯤ꯫ ꯑꯗꯥꯏꯁꯤꯗꯅꯤ ꯃꯌꯥꯝꯁꯦ ꯄꯣꯠ ꯁꯤꯠꯇꯕꯒꯤ ꯑꯋꯥꯕ ꯂꯩꯕ ꯃꯌꯥꯝ ꯑꯃ, ꯑꯗꯒꯤ ꯁꯣꯝ ꯅꯥꯀꯟꯗ ꯑꯩꯈꯣꯏ ꯂꯩꯁꯥꯕꯤꯁꯤꯡꯒ ꯅꯨꯡꯁꯥ ꯁꯥꯕꯒꯤ ꯀꯣꯏꯊꯣꯔꯛꯄꯅꯤ ꯍꯥꯏꯕ, ꯑꯗꯒꯤ ꯍꯧꯖꯤꯛꯀꯤ ꯏꯁꯇ꯭ꯔꯤꯠꯇꯁꯨ ꯃꯌꯥꯝ ꯑꯃ ꯌꯣꯟꯕꯤ ꯇꯧꯅꯔꯦ꯫ ꯍꯟꯗꯛꯀꯤ ꯀꯣꯔꯣꯅꯥꯗꯒꯤ, ꯂꯥꯟꯗꯒꯤ ꯍꯧꯖꯤꯛ ꯏꯁꯇ꯭ꯔꯤꯠꯀꯤ ꯐꯨꯗꯁꯤ ꯌꯥꯝ ꯐꯖꯅ ꯑꯩꯈꯣꯏ BOCꯒꯤꯁꯨ ꯉꯥꯏꯔꯦ, MBC ꯆꯔꯆ ꯃꯅꯥꯛꯀꯤꯗꯨ ꯄꯔꯦꯡ ꯂꯩꯔꯤꯕ ꯃꯌꯥꯝꯗꯨ, ꯃꯥꯎ ꯃꯥꯔꯀꯦꯠꯀꯤ ꯃꯌꯥꯝꯗꯨ ꯁꯥꯡꯅ ꯅꯨꯃꯤꯗꯥꯡꯁꯤꯗ ꯍꯧꯖꯤꯛ ꯂꯣꯏ ꯂꯩꯔꯦ꯫ ꯑꯗꯒꯤ ꯀ꯭ꯋꯥꯀꯩꯊꯦꯜ ꯇꯤꯗꯤꯝ ꯔꯣꯗꯀꯤꯁꯨ ꯂꯩꯔꯦ, ꯖꯒꯥ ꯖꯒꯥꯁꯤꯡꯗ ꯑꯩꯈꯣꯏꯒꯤ, ꯑꯗꯒꯤ ꯑꯉꯧꯕ ꯑꯊꯣꯡꯕ ꯌꯣꯟꯐꯝꯁꯤꯗꯤ ꯂꯩꯔꯛ ꯈꯨꯗꯤꯡꯒꯤ, ꯀꯣꯟꯁꯥꯡ ꯈꯨꯗꯤꯡꯒꯤ, ꯂꯩꯀꯥꯏ ꯈꯨꯗꯤꯡꯒꯤ ꯂꯣꯏꯅ ꯊꯣꯛꯂꯛꯑꯦ꯫ ꯍꯧꯖꯤꯛ ꯁꯤꯟꯐꯝꯁꯦ ꯀꯩ ꯍꯥꯏꯅꯣ, ꯑꯃꯅ ꯇꯧꯕꯗ ꯑꯗꯨꯝ ꯄꯨꯂꯞ ꯄꯨꯂꯞ ꯇꯧꯕ ꯃꯌꯥꯝ ꯑꯃ ꯊꯣꯛꯄꯗꯨꯅꯤ꯫ ꯑꯗꯨꯝꯕ ꯁꯤꯒꯨꯝꯕꯁꯤꯅꯤ ꯄꯣꯠ ꯁꯤꯠꯇꯕꯒꯤ ꯁꯤꯟꯅꯤ꯫ ꯑꯗ ꯃꯥꯁꯨ ꯄꯣꯠ ꯂꯩꯕ ꯅꯠꯇꯦ, ꯅꯨꯡꯁꯥ ꯁꯥꯕꯁꯤꯗ ꯉꯥꯏꯍꯥꯛ ꯀꯣꯏꯊꯣꯛꯎꯒꯦ ꯊꯣꯛꯂꯛꯄꯅꯤ ꯍꯥꯏꯕꯒꯤ ꯄꯣꯠꯇꯨꯅꯤ꯫ ꯌꯥꯝ ꯐꯖꯕ ꯁꯤꯁꯨ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯅꯥꯔꯣꯟ ꯊꯧꯗꯥꯡꯒꯤ ꯍꯋꯥꯗꯣ ꯂꯩꯔꯥꯡꯗꯣ ꯑꯗꯨꯅꯤ꯫ ꯍꯋꯥꯗꯣ ꯂꯩꯔꯥꯡꯗꯣ ꯁꯤꯗ ꯑꯩꯈꯣꯏꯒꯤ ꯃꯀꯨꯕꯣꯛꯁꯤꯅ ꯑꯩꯈꯣꯏꯒꯤ ꯁꯅꯥ ꯊꯣꯡꯉꯣꯅ ꯊꯣꯡꯍꯟꯕꯖꯥꯠꯅꯤ꯫ ꯑꯗꯩꯗ ꯉꯁꯥꯏꯒꯤ ꯃꯃꯧ ꯅꯨꯄꯤꯁꯤꯅ ꯀꯃꯥꯏꯅ ꯇꯧꯒꯦꯗ, ꯁꯅꯥꯁꯦ ꯊꯣꯡꯕ ꯍꯩꯇꯗꯅ ꯑꯗꯨꯝ ꯀꯩꯁꯥꯝꯊꯣꯡꯗꯒꯤ ꯑꯣꯛ ꯊꯣꯡꯕ ꯂꯩꯔꯨꯕꯒꯤ ꯁꯤꯟꯅꯦ ꯇꯧꯔꯤꯁꯦ꯫ ꯃꯥ ꯃꯀꯨꯕꯣꯛꯁꯤꯅ ꯍꯥꯏꯔꯦ, ꯁꯅꯥ ꯊꯣꯡꯕꯁꯤ ꯃꯔꯨ ꯄꯜꯂꯤ ꯏꯃꯧ ꯑꯅ, ꯁꯅꯥ ꯊꯣꯡꯕꯗ ꯀꯩꯁꯨ ꯃꯔꯨ ꯌꯥꯎꯅꯗꯦꯗꯅ, ꯀꯦꯞꯁꯨꯟꯗꯨꯅꯤ꯫ ꯑꯗꯨꯗ ꯑꯃꯁꯤꯅ ꯈꯨꯝꯃꯦ, "ꯀꯩꯁꯥꯝ ꯊꯣꯡꯗꯩꯅꯤ ꯄꯥꯕꯨꯡ" ꯑꯅ꯫ ꯍꯧꯖꯤꯛꯁꯤ ꯃꯌꯥꯝ ꯍꯥꯏꯅꯕꯗꯣ, ꯊꯣꯡꯕ ꯊꯥꯛꯄ ꯍꯩꯇꯕ, ꯊꯣꯡꯕ ꯍꯩꯇꯦ ꯍꯥꯏꯔꯒ ꯂꯦꯝꯅꯕ, ꯑꯁ, ꯌꯦꯔꯨꯝ ꯍꯧꯕ ꯂꯩꯇꯦ, ꯍꯩꯇꯦ ꯍꯥꯏꯔꯒ ꯅꯨꯡꯉꯥꯏ, ꯑꯩꯈꯣꯏꯒꯤ ꯂꯦꯝꯅꯕ, ꯑꯁ, ꯌꯦꯔꯨꯝ ꯍꯧꯕꯗ ꯀꯥꯔꯗꯤ ꯑꯗꯨꯝ, ꯑꯁ, ꯑꯩꯅ ꯇꯧꯕꯗ ꯀꯥꯏ ꯀꯥꯏ ꯍꯥꯏꯔꯒ ꯏꯖꯠ ꯂꯩꯕ ꯇꯥꯏꯞ ꯇꯧꯕꯗꯨꯅꯤ꯫ ꯊꯣꯡꯕ ꯊꯥꯛꯄ ꯍꯥꯏꯁꯦ ꯂꯣꯏꯅ ꯍꯩꯖꯤꯟꯕ ꯃꯊꯧ ꯇꯥꯕ ꯄꯣꯠꯅꯤ꯫ ꯑꯗꯨꯅ ꯑꯩꯈꯣꯏ ꯍꯥꯏꯅꯕꯗꯨꯅꯤ, ꯍꯦꯛ ꯈꯨꯠ ꯇꯪꯕ ꯌꯨꯝ ꯄꯥꯜꯂꯀꯥꯟꯗ ꯃꯥꯁꯤ ꯆꯒꯦꯝ ꯄꯣꯝꯕ ꯍꯩꯕ꯭ꯔꯥ, ꯎꯇꯤ ꯍꯩꯕ꯭ꯔꯥ, ꯈꯨꯠ ꯇꯪꯅꯕ ꯍꯣꯠꯅꯕꯁꯦ ꯁꯨꯃꯥꯏꯅ ꯍꯦꯛ ꯍꯦꯛ ꯆꯦꯛ ꯇꯧꯕ, ꯑꯩꯈꯣꯏꯒꯤ ꯈꯨꯠ ꯇꯪꯕꯒꯤ ꯄꯣꯠꯁꯦ ꯆꯠꯅꯕꯤ ꯑꯗꯨꯝ ꯂꯩ꯫ ꯎꯇꯤ ꯊꯣꯡꯕ ꯍꯩꯔꯕ, ꯆꯒꯦꯝ ꯄꯣꯝꯕ ꯍꯩꯔꯗꯤ ꯑꯇꯩ ꯍꯩꯔꯦ ꯀꯥꯏꯅ ꯈꯟꯅꯕ ꯑꯩꯈꯣꯏꯒꯤ ꯑꯃꯁꯨ ꯂꯩꯕꯅꯤ꯫ ꯑꯗꯨꯅ ꯁ꯭ꯋꯥꯏꯁꯤꯗꯅꯤ ꯁꯅꯥ ꯊꯣꯡꯕꯗꯣ ꯃꯥꯅ ꯃꯇꯝ ꯁꯪꯗꯕꯅꯤ ꯈꯪꯗꯦ, ꯍꯩꯇꯕꯅꯤ ꯈꯪꯗꯦ, ꯑꯗꯩꯗꯗꯤ ꯑꯍꯟꯗꯨꯗ ꯄꯪꯀꯣꯠꯅꯤ ꯇꯧꯔꯤꯁꯦ, ꯑꯩꯈꯣꯏ ꯆꯤꯈꯥꯛꯀ ꯈꯥꯛꯑꯒ, ꯑꯗꯩꯗ ꯀꯩꯁꯥꯝꯊꯣꯡꯗꯒꯤ ꯀꯦꯞꯁꯨꯟꯗꯣ ꯑꯣꯏꯕ, ꯑꯗꯨꯅ ꯄꯤꯕ ꯖꯥꯠꯇꯨꯅꯤ, ꯀꯦꯞꯁꯨꯟꯒ ꯄꯤꯔꯒ ꯑꯗꯨꯅ ꯃꯥꯅ ꯍꯥꯏꯗꯨꯅꯤ, "ꯁꯅꯥ ꯊꯣꯡꯕꯁꯤ ꯃꯔꯨ ꯄꯜꯂꯤ ꯏꯃꯧ", ꯑꯗ "ꯀꯩꯁꯥꯝꯊꯣꯡꯗꯩꯅꯤ ꯄꯥꯕꯨꯡ" ꯍꯥꯏ꯫ ꯌꯥꯝ ꯅꯣꯛꯅꯤꯡꯕ ꯁꯨꯝ, ꯑꯣꯏꯕꯗꯤ ꯌꯥꯄꯣꯟꯇꯦꯗ, ꯁꯨꯝ ꯉꯥꯏꯍꯥꯛ ꯅꯣꯛꯅꯕ, ꯁꯨꯝ ꯃꯅꯨꯡꯗ ꯄꯤꯔꯤꯕ ꯑꯥꯔꯊꯗꯤ ꯊꯣꯡꯕ ꯇꯟꯕꯒꯤ, ꯑꯗꯩ ꯍꯩꯇꯕꯒꯤ ꯁꯤꯒꯨꯝꯕ ꯈꯔ ꯂꯩꯔꯛꯄꯗꯣ, ꯑꯗꯨꯒꯤ ꯄꯣꯠꯇꯨ ꯎꯠꯅꯕ ꯍꯣꯠꯅꯕꯅꯤ ꯍꯥꯏꯗꯅ ꯑꯩ ꯃꯥꯏꯀꯩꯗꯒꯤ ꯊꯝꯖꯒꯦ꯫ ꯃꯊꯪꯗ ꯂꯩꯁꯤꯅ ꯑꯩꯈꯣꯏ ꯃꯅꯤꯄꯨꯔ ꯅ꯭ꯌꯨꯁꯀꯤ ꯗꯁꯥꯅꯤ ꯍꯥꯏꯗꯨꯅꯤ꯫ ꯗꯁꯥꯅꯤꯁꯤꯗ ꯗꯣꯛꯇꯔꯁꯤꯗ ꯌꯦꯡ ꯂꯥꯛꯄꯅꯤ, ꯅꯨꯄꯤ ꯁꯦꯟ ꯌꯥꯝ ꯇꯣꯟꯕ, ꯃꯌꯥꯝ ꯃꯊꯧ ꯂꯥꯛꯄ꯫ ꯑꯗꯩꯗ ꯗꯥꯛꯇꯔꯁꯤꯗ ꯃꯥꯏꯅ, "ꯗꯣꯛꯇꯔ, ꯀꯥꯎꯊꯣꯛꯅꯕ ꯒꯨꯂꯤ ꯏꯕꯤꯌꯨ, ꯁꯦꯟ ꯌꯥꯝ ꯇꯣꯜꯂꯦꯅ"꯫ ꯃꯌꯥꯝ ꯁꯦꯟ ꯄꯨꯁꯜꯂꯨꯕ, ꯀꯔꯤ ꯇꯧꯔꯨꯕ ꯈꯣꯠꯄꯁꯤꯗ ꯑꯩꯈꯣꯏꯒꯤ ꯍꯪ ꯂꯥꯛꯑꯀꯥꯟꯗ ꯒꯨꯂꯤꯗꯣ ꯆꯥꯁꯤꯜꯂꯀꯥꯟꯗ, "ꯑꯦ, ꯀꯅꯥꯅꯣ ꯄꯩꯁꯥ ꯈꯣꯝ ꯂꯥꯛꯏ ꯀꯅꯥꯅꯣ? ꯑꯩ ꯃꯁꯛ ꯈꯪꯗꯦꯅ" ꯀꯥꯏ ꯍꯥꯏꯕ ꯌꯥꯕꯒꯤ ꯁꯨꯝ ꯅꯣꯛꯅꯤꯡꯕꯁꯨ ꯑꯣꯏꯕ꯫ ꯀꯅꯥꯒꯨꯝꯕ ꯍꯧꯖꯤꯛꯇꯤ ꯋꯥꯕ, ꯂꯧꯁꯤꯜꯂꯨꯕ ꯄꯨꯁꯜꯂꯨꯕ ꯃꯌꯥꯝꯁꯨ ꯁꯨꯐꯝ ꯅꯣꯝꯐꯝ ꯂꯩꯇꯕ, ꯂꯣꯟ ꯂꯧꯁꯤꯜꯂꯨꯕ ꯁꯤꯡꯒꯗꯕ, ꯕꯦꯡꯀꯤ ꯂꯧꯁꯤꯜꯂꯨꯕ ꯁꯤꯡꯒꯗꯕ, ꯁꯨꯐꯝ ꯅꯣꯝꯐꯝꯗꯤ ꯂꯩꯇꯕ, ꯑꯗꯨꯛꯀꯤ ꯃꯇꯤꯛ ꯑꯋꯥꯕ ꯃꯌꯥꯝ ꯑꯃ ꯊꯦꯡꯅꯕ ꯑꯗꯨꯒꯤ ꯐꯤꯕꯝꯗꯨꯗꯅꯤ꯫ ꯑꯗꯅꯤ ꯉꯁꯥꯏꯒꯤ ꯃꯊꯥ ꯁꯥꯔꯛꯇ ꯗꯥꯛꯇꯔꯁꯤ ꯂꯥꯛꯑꯒ, "ꯗꯣꯛꯇꯔ, ꯀꯥꯎꯊꯣꯛꯅꯕ ꯒꯨꯂꯤ ꯄꯤꯕꯤꯌꯨ, ꯁꯦꯟ ꯌꯥꯝ ꯇꯣꯜꯂꯦꯅ"꯫ ꯌꯥꯝ ꯐꯖꯕ ꯁꯤꯁꯨ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯄꯤꯄꯜꯁ ꯀ꯭ꯔꯣꯅꯤꯀꯜꯒꯤꯅꯤ꯫ ꯄꯤꯄꯜꯁ ꯀ꯭ꯔꯣꯅꯤꯀꯜꯒꯤ ꯋꯤꯠꯇꯤ ꯋꯦꯅꯁꯗꯦꯅ꯫ ꯁꯤꯗ ꯑꯗꯨꯝ MLA ꯃꯟꯇ꯭ꯔꯤ ꯑꯗꯩ ꯊꯕꯛ ꯇꯧꯔꯤꯕ ꯃꯌꯥꯝꯁꯦ ꯋꯥꯔꯤ ꯋꯥꯇꯥꯏ ꯁꯥꯟꯅꯕꯒꯤ ꯄꯣꯠꯅꯤ꯫ MLA ꯃꯟꯇ꯭ꯔꯤꯔꯗꯤ ꯈꯪꯗ꯭ꯔꯦ, ꯁꯤꯗ ꯑꯣꯐꯤꯁꯤꯌꯦꯜ ꯃꯌꯥꯝ ꯋꯥꯔꯤ ꯁꯥꯟꯅꯕꯅꯤ꯫ ꯑꯗ ꯀꯔꯤ ꯍꯥꯏꯒꯦꯗ, "If you are in politics", ꯅꯪ ꯀꯔꯤꯒꯨꯝꯕ ꯄꯣꯂꯤꯇꯤꯛꯁ ꯂꯩ ꯇꯥꯔꯒꯗꯤ, "in a democratic country like ours", ꯑꯗꯨꯝꯕ ꯗꯦꯃꯣꯀ꯭ꯔꯦꯇꯤꯛ ꯀꯟꯇ꯭ꯔꯤ ꯑꯃ ꯑꯩꯈꯣꯏ ꯏꯟꯗꯤꯌꯥꯒꯨꯝꯕꯁꯦ ꯂꯥꯏꯛ ꯁꯤꯗ ꯂꯩ ꯇꯥꯔꯗꯤ, "this sort of ethnic or communal crisis and issues are bound to happen and you cannot escape it." ꯑꯦꯖ ꯑꯦ ꯄ꯭ꯔꯣꯁꯦꯁ꯫ ꯑꯗꯨꯅ ꯁꯤ ꯑꯩꯈꯣꯏꯒꯨꯝꯕ ꯌꯥꯝꯅ ꯗꯦꯃꯣꯀ꯭ꯔꯦꯇꯤꯛ ꯑꯣꯏꯕ ꯁꯤꯒꯨꯝꯕ ꯀꯟꯇ꯭ꯔꯤꯁꯤꯗꯗꯤ ꯏꯊꯅꯤꯛꯀꯤ ꯑꯣꯔ ꯀꯝꯃꯨꯅꯦꯜ ꯀ꯭ꯔꯥꯏꯁꯤꯁꯁꯤꯗꯤ ꯑꯗꯨꯝ ꯂꯥꯛꯀꯅꯤ꯫ ꯑꯗꯨꯅ ꯃꯁꯤꯗꯤ ꯑꯗꯨꯝ ꯊꯣꯛꯀꯅꯤ꯫ ꯑꯗꯨꯅ ꯌꯨ ꯀꯥꯟ ꯅꯣꯠ ꯏꯁꯀꯦꯞ, ꯃꯁꯤ ꯅꯥꯟꯊꯣꯛꯑꯒ ꯆꯦꯟꯕ ꯌꯥꯔꯣꯏ꯫ ꯑꯁꯤꯒꯤ process, escape it as a process, ꯃꯁꯤꯗꯤ ꯑꯗꯨꯝ ꯂꯩꯔꯗꯕꯅꯤ꯫ ꯑꯩꯈꯣꯏ ꯍꯥꯏꯔꯤꯕ ꯃꯤꯅꯤ ꯏꯟꯗꯤꯌꯥꯅꯤ ꯃꯅꯤꯄꯨꯔꯁꯦ꯫ ꯇꯣꯉꯥꯟ ꯇꯣꯉꯥꯟꯕ ꯋꯥ ꯑꯃꯇꯪ ꯍꯥꯏꯕꯗ ꯈꯤꯇꯪ ꯁꯣꯏꯕꯗ ꯇꯣꯉꯥꯟ ꯇꯣꯉꯥꯟꯕ ꯐꯨꯔꯨꯞꯁꯤꯡꯁꯤꯅ ꯃꯕꯨꯛ ꯅꯥꯕ ꯈꯣꯠꯄ ꯃꯌꯥꯝ ꯑꯃ ꯂꯩꯕ, ꯑꯗꯨꯅ ꯌꯥꯝ ꯋꯥꯕ, ꯈꯤꯇꯪ ꯉꯥꯡꯕꯁꯨ ꯐ꯭ꯔꯤꯂꯤ ꯉꯥꯡꯕ ꯉꯝꯗꯕ ꯑꯗꯨꯒꯨꯝꯕ ꯏꯁꯨ ꯑꯃꯁꯨ ꯑꯗꯨꯝ ꯂꯩꯕ ꯃꯅꯤꯄꯨꯔꯅꯤ꯫ ꯑꯗꯅꯤ ꯍꯥꯏꯁꯦ꯫ ꯑꯗꯨꯅ ꯗꯦꯃꯣꯀ꯭ꯔꯦꯁꯤꯗ ꯅꯪ ꯄꯣꯂꯤꯇꯤꯛꯁꯇ ꯆꯪꯒꯦ ꯍꯥꯏ ꯇꯥꯔꯗꯤ ꯑꯗꯨꯒꯨꯝꯕ ꯏꯟꯗꯤꯌꯥꯒꯨꯝꯕ ꯗꯦꯃꯣꯀ꯭ꯔꯦꯇꯤꯛ ꯀꯟꯇ꯭ꯔꯤꯗꯗꯤ ꯁꯨꯝꯕ ꯏꯊꯅꯤꯛꯀꯤ ꯑꯗꯒꯤ ꯀꯝꯃꯨꯅꯦꯜꯒꯤ ꯀꯔꯤꯒꯤ ꯆꯠꯅꯔꯤꯕ ꯃꯌꯥꯝꯗꯨꯅꯤ꯫ ꯄꯥꯡꯒꯜꯒ ꯃꯨꯁꯂꯤꯝꯒ ꯍꯥꯠꯅꯕ, ꯃꯨꯁꯂꯤꯝꯒ ꯍꯤꯟꯗꯨꯒ ꯍꯥꯠꯅꯕ ꯃꯌꯥꯝ ꯑꯃ ꯇꯧꯏ꯫ ꯑꯗꯨꯝ ꯕꯥꯕ꯭ꯔꯤ ꯃꯁꯖꯤꯗꯀꯤ ꯂꯩꯔꯤꯕ ꯃꯌꯥꯝ, ꯃꯟꯗꯤꯔ ꯁꯥꯕꯒꯤ ꯁꯤꯒꯨꯝꯕ ꯃꯌꯥꯝꯁꯨ ꯑꯗꯨꯝ ꯊꯣꯛꯑ ꯂꯥꯛꯀꯅꯤ ꯑꯩꯈꯣꯏꯒꯤ ꯏꯟꯗꯤꯌꯥ ꯍꯥꯏꯁꯦ꯫ ꯑꯗꯨꯅ ꯑꯩꯈꯣꯏ ꯃꯅꯤꯄꯨꯔꯁꯤꯅ ꯇꯣꯉꯥꯟ ꯇꯣꯉꯥꯟꯕ ꯐꯨꯔꯨꯞ 32, 36ꯀꯤ ꯃꯊꯛꯇ ꯂꯩꯕ ꯍꯧꯖꯤꯛ ꯇꯧꯅꯔꯤꯕ ꯃꯌꯥꯝꯁꯤꯅꯤ꯫ ꯀꯣꯝꯗꯤ ꯀꯣꯝ ꯑꯣꯏꯅ ꯂꯩꯖꯅꯤ, ꯅꯥꯒꯥꯗ ꯆꯠꯂꯣꯏ ꯍꯥꯏꯕ, ꯑꯗꯒꯤ ꯊꯥꯗꯧ ꯀꯥꯡꯕꯨꯁꯤ ꯑꯩꯈꯣꯏ ꯑꯇꯩ ꯊꯥꯗꯧ ꯁ꯭ꯇꯨꯗꯦꯟ ꯑꯦꯁꯣꯁꯤꯌꯦꯁꯟꯅ ꯑꯩꯈꯣꯏ ꯑꯦꯅꯤ ꯀꯨꯀꯤ ꯇ꯭ꯔꯥꯏꯕ ꯂꯤꯁꯇꯒꯤ ꯀꯩꯅꯣ ꯂꯧꯊꯣꯛꯎ ꯈꯣꯠꯂꯨ ꯍꯥꯏꯕ ꯍꯧꯖꯤꯛ ꯇꯧꯅꯔꯤꯕ ꯃꯌꯥꯝꯁꯤꯅꯤ꯫ ꯑꯗꯨꯒꯤ ꯐꯤꯕꯝꯗꯨꯗꯅꯤ꯫ ꯑꯗꯨꯅ ꯁꯨꯝꯕꯁꯤꯗꯤ ꯑꯗꯨꯝ ꯊꯦꯡꯅꯒꯅꯤ ꯍꯥꯏꯕꯒꯤ ꯑꯗꯨꯝꯕ ꯃꯦꯁꯦꯖ ꯑꯃ ꯄꯤꯕ ꯀꯥꯔꯇꯨꯟꯅꯦꯅ ꯊꯝꯖꯒꯦ꯫ ꯑꯗꯨꯅ ꯉꯁꯤꯒꯤꯗꯤ ꯑꯗꯨꯝꯕ ꯏꯂꯤꯠ ꯇꯤꯚꯤꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕꯒ ꯂꯣꯏꯅꯅ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫ ꯗꯥꯏꯕꯦꯇꯤꯁꯀ ꯂꯣꯏꯅꯅ ꯍꯤꯡꯂꯤꯕꯁꯤꯡ ꯊꯥ 1ꯒꯤ ꯃꯅꯨꯡꯗ ꯀꯟꯇ꯭ꯔꯣꯜ ꯇꯧꯕ ꯉꯝꯂꯦ꯫ ꯌꯨꯔꯤꯌꯥ ꯀ꯭ꯔꯦꯇꯤꯅꯥꯏꯟ ꯋꯥꯡꯕꯁꯨ ꯊꯥ 1ꯒꯤ ꯃꯅꯨꯡꯗ ꯍꯟꯊꯕ ꯉꯝꯂꯦ꯫ ꯈꯣꯡ ꯍꯥꯝꯕ ꯅꯨꯡꯉꯥꯏꯇꯕꯁꯨ ꯅꯨꯃꯤꯠ 5ꯅꯤꯒꯤ ꯃꯅꯨꯡꯗ ꯐꯍꯟꯕ ꯉꯝꯂꯦ꯫ ꯄꯥꯏꯜꯁ ꯍꯥꯏꯕꯗꯤ ꯅꯨꯡꯁꯪ ꯅꯥꯕꯁꯨ 100ꯗ 100 ꯐꯍꯟꯕ ꯉꯝꯂꯦ꯫ ꯀꯣꯂꯦꯁꯇꯦꯔꯣꯜ ꯋꯥꯡꯕ ꯅꯨꯃꯤꯠ 20ꯅꯤꯗ ꯅꯣꯔꯃꯦꯜ ꯑꯣꯏꯕ ꯉꯝꯂꯦ꯫ BP ꯋꯥꯡꯕꯁꯨ ꯊꯥ 1ꯒꯤ ꯃꯅꯨꯡꯗ ꯅꯣꯔꯃꯦꯜ ꯑꯣꯏꯕ ꯉꯝꯂꯦ꯫ ꯐꯦꯇꯤ ꯂꯤꯚꯔ ꯑꯣꯏꯕꯁꯨ ꯊꯥ 1ꯒꯤ ꯃꯅꯨꯡꯗ ꯐꯒꯠꯍꯟꯕ ꯉꯝꯂꯦ꯫ ꯄꯨꯝꯅꯃꯛ ꯅꯦꯆꯔꯦꯜ ꯑꯣꯏꯕ ꯍꯤꯗꯥꯛ ꯃꯈꯜꯅ ꯂꯥꯌꯦꯡꯖꯕꯅꯤ꯫ ꯍꯛꯆꯥꯡꯗ ꯁꯣꯛꯀꯗꯕ ꯁꯥꯏꯗ ꯏꯐꯦꯛ ꯑꯃꯠꯇ ꯂꯩꯇꯦ꯫ ꯃꯈꯥ ꯇꯥꯅ ꯍꯤꯗꯥꯛ ꯆꯥꯕꯒꯤ ꯃꯊꯧꯁꯨ ꯇꯥꯔꯔꯣꯏ꯫ ꯍꯦꯟꯅ ꯑꯀꯨꯞꯄ ꯃꯔꯣꯜꯒꯤꯗꯃꯛ ꯉꯁꯤꯃꯛ ꯂꯦꯡꯁꯤꯟꯕꯤꯔꯛꯎ꯫ ꯗꯥꯏꯕꯤꯇꯤꯁ ꯍꯣꯁꯄꯤꯇꯥꯜ, ꯁꯣꯏꯕꯝ ꯂꯩꯀꯥꯏ, ꯑꯌꯥꯡꯄꯜꯂꯤ ꯔꯣꯗ, ꯑꯣꯄꯣꯖꯤꯠ ꯀꯥꯔꯀꯤꯅꯣꯁ ꯖꯦꯅꯤꯝꯁ ꯍꯣꯁꯄꯤꯇꯥꯜ, ꯄꯣꯔꯣꯝꯄꯥꯠ, ꯏꯝꯐꯥꯜ ꯏꯁ, ꯅꯤꯌꯔ ꯄꯟꯖꯥꯕ ꯅꯦꯁꯅꯦꯜ ꯕꯦꯡꯛ꯫